ꯉꯁꯤ ꯅꯨꯃꯤꯠ ꯌꯨꯡꯕ ꯃꯇꯨꯡꯗ ꯒꯣꯚꯔꯅꯔ A.K. ꯕꯂꯥ ꯏꯝꯐꯥꯜꯗ ꯍꯜꯂꯛꯂꯒꯅꯤ꯫ ꯑꯋꯥꯠꯄ ꯃꯤꯅꯤꯁꯇꯔꯁꯤꯡ ꯍꯥꯞꯆꯤꯟꯕꯒꯤ ꯋꯥꯐꯝ ꯆꯦꯛꯃꯣꯛ ꯂꯥꯎꯗ꯭ꯔꯤ ꯍꯥꯏꯗꯅ ꯂꯩꯔꯤꯕ ꯃꯇꯥꯡ ꯑꯁꯤꯗ, ꯑꯣꯖꯥ ꯀꯤꯔꯟ, ꯂꯥꯛꯆꯅꯤꯡꯕ ꯋꯥꯐꯝꯗꯤ ꯑꯩꯈꯣꯏꯒꯤ ꯐꯦꯕ꯭ꯔꯨꯋꯥꯔꯤꯒꯤ ꯇꯥꯡ 4ꯁꯤꯗꯒꯤ ꯑꯩꯈꯣꯏꯒꯤ ꯑꯅꯧꯕ BJPꯒꯤ ꯅ꯭ꯌꯨ ꯂꯤꯗꯔꯁꯤꯞ, ꯑꯩꯈꯣꯏꯒꯤ ꯌꯨꯝꯅꯥꯝ ꯈꯦꯝꯆꯥꯟ, ꯑꯣꯅꯔꯦꯕꯜ ꯆꯤꯐ ꯃꯤꯅꯤꯁꯇꯔ ꯌꯨꯝꯅꯥꯝ ꯈꯦꯝꯆꯥꯟꯒꯤ ꯂꯤꯗꯔꯁꯤꯞꯀꯤ ꯃꯈꯥꯗ ꯄꯣꯄꯨꯂꯔ ꯒꯚꯔꯟꯃꯦꯟꯠ ꯑꯃ ꯐꯣꯔꯝ ꯇꯧꯔꯦ꯫ ꯑꯗꯨꯃꯛꯄꯨ ꯉꯁꯤꯒ ꯊꯥꯔꯒ ꯅꯨꯃꯤꯠ 26ꯅꯤ ꯁꯨꯔꯦ꯫ ꯗꯤꯄꯨꯇꯤ CM ꯑꯅꯤ ꯂꯩꯔꯦ, ꯑꯗꯨꯒ ꯑꯋꯥꯠꯄ ꯑꯩꯈꯣꯏꯒꯤ ꯃꯤꯅꯤꯁꯇ꯭ꯔꯤ ꯑꯦꯛꯁꯄꯥꯟꯁꯟ ꯉꯁꯤ ꯐꯥꯎꯕ ꯇꯧꯕ ꯉꯝꯗꯕ, ꯑꯗꯨꯒꯤ ꯒꯣꯚꯔꯅꯔꯁꯨ ꯍꯜꯂꯛꯂꯒꯅꯤ ꯍꯥꯏꯔꯤ꯫ ꯃꯁꯤꯒꯤ ꯃꯇꯥꯡꯁꯤ ꯑꯣꯖꯥ ꯀꯤꯔꯟ ꯀꯃꯥꯏꯅ ꯌꯦꯡꯕ ꯌꯥꯏ? ꯃꯁꯤꯗ ꯑꯣꯖꯥ ꯀꯤꯔꯟꯒꯤ ꯃꯣꯠꯁꯦ ꯀꯃꯥꯏꯅ ꯊꯝꯕꯤꯅꯤꯡꯉꯤ? ꯃꯤꯅꯤꯁꯇꯔ ꯑꯦꯛꯁꯄꯥꯟꯁꯟꯁꯦ ꯑꯩ ꯋꯥꯈꯜꯗꯗꯤ ꯄꯥꯛ ꯇꯧꯕ ꯉꯝꯗꯧ ꯃꯥꯟꯗꯕꯒꯤ ꯋꯥꯈꯜ ꯑꯃꯗ ꯑꯗꯨꯝ ꯆꯦꯜꯂꯦ꯫ ꯃꯔꯝꯗꯤ ꯌꯥꯝ ꯀꯨꯏꯔꯦ, ꯊꯥ ꯐꯥꯖꯤꯜꯂꯛꯑꯦ ꯍꯧꯖꯤꯛ ꯑꯩꯈꯣꯏꯅ ꯅꯍꯥꯟ ꯆꯤꯐ ꯃꯤꯅꯤꯁꯇꯔ ꯑꯦꯄꯣꯏꯟ ꯇꯧꯔꯦ, ꯑꯗꯒꯤ ꯑꯩꯈꯣꯏꯅ ꯍꯣꯝ ꯃꯤꯅꯤꯁꯇꯔ ꯑꯦꯄꯣꯏꯟ ꯇꯧꯔꯦ, ꯗꯤꯄꯨꯇꯤ CM ꯑꯦꯄꯣꯏꯟ ꯇꯧꯔꯦ, ꯀꯦꯕꯤꯅꯦꯠ ꯃꯤꯅꯤꯁꯇꯔ ꯑꯃ ꯑꯦꯄꯣꯏꯟ ꯇꯧꯔꯦꯅ ꯇꯧꯔꯒ ꯂꯥꯛꯏꯁꯦ꯫ ꯑꯗꯨꯒ ꯑꯩꯈꯣꯏ ꯇꯁꯦꯡꯅ ꯍꯥꯏꯔꯒꯗꯤ ꯀꯣꯟꯁꯇꯤꯇ꯭ꯌꯨꯁꯟꯒꯤ ꯑꯥꯔꯇꯤꯀꯜ 164ꯁꯦ, ꯁꯤꯒꯤ collective responsibility of the state ꯍꯥꯏꯕ ꯇꯥꯔꯦ꯫ ꯑꯗ ꯏꯂꯦꯛꯇꯦꯗꯁꯤꯡꯁꯤ ꯃꯁꯤꯒꯤ ꯒꯣꯚꯔꯅꯔꯅ CM ꯑꯦꯄꯣꯏꯟ ꯇꯧꯔꯅꯤ, ꯑꯗꯒꯤ ꯃꯥꯒꯤ ꯄꯋꯥꯔꯗꯨꯗ 164ꯒꯤ, ꯑꯗꯨꯒ 164ꯁꯤꯒꯤ ꯃꯈꯥꯗ ꯑꯃꯨꯛ ꯆꯤꯐ ꯃꯤꯅꯤꯁꯇꯔꯗꯨꯅ ꯑꯃꯨꯛ ꯃꯥꯒꯤ ꯈꯨꯠꯆꯥꯕꯤꯁꯤꯡ, ꯃꯥꯅ ꯈꯟꯒꯠꯂꯕꯁꯤꯡ ꯁꯤꯁꯤꯅ ꯁꯤ ꯑꯣꯏꯍꯜꯂꯒꯦ ꯍꯥꯏꯅ ꯁꯤꯟꯗꯣꯛꯑꯒ ꯇꯧꯒꯗꯕ ꯄꯣꯠꯁꯤ ꯉꯁꯤ ꯁꯤꯟꯗꯣꯛꯄ ꯉꯝꯗ꯭ꯔꯤꯕꯁꯤ ꯀꯔꯤꯒꯤꯅꯣ ꯍꯥꯏꯕꯁꯤ ꯑꯆꯧꯕ ꯋꯥꯍꯪꯅꯤ, ꯄ꯭ꯔꯖꯥꯁꯤꯡꯅ ꯍꯪꯉꯤ꯫ ꯑꯗꯨ ꯑꯣꯏꯕ ꯇꯥꯔꯒꯗꯤ ꯑꯩꯈꯣꯏꯅ ꯃꯁꯦ ꯑꯩꯈꯣꯏꯅ ꯉꯥꯡꯕ, ꯑꯩꯈꯣꯏꯅ ꯁꯛꯄꯁꯤꯗ ꯑꯣꯔ ꯑꯦꯡꯀꯔꯅ ꯍꯪꯉꯛꯄꯗ ꯑꯩꯈꯣꯏꯅ ꯄꯤꯕ ꯄꯥꯎꯈꯨꯝꯒꯤ ꯋꯥꯐꯝ ꯅꯠꯇꯅ, ꯁꯥꯇ꯭ꯔꯪꯒꯤ ꯄꯣꯠꯁꯦ ꯁꯦ ꯍꯤꯌꯥꯏꯂꯩꯃꯒ ꯑꯩꯒ ꯍꯧꯖꯤꯛ ꯁꯥꯟꯅꯕ ꯃꯇꯝꯗ ꯍꯤꯌꯥꯏꯂꯩꯃꯅ ꯋꯥꯏꯠ ꯄꯥꯏꯒꯦꯔꯥ ꯕ꯭ꯂꯦꯛ ꯄꯥꯏꯒꯦꯔꯥ ꯑꯃꯗꯨꯝꯗꯤ ꯄꯥꯏꯅꯔ ꯁꯥꯟꯅꯅꯤ꯫ ꯁꯥꯟꯅꯕ ꯃꯇꯝꯗ ꯁꯥꯇ꯭ꯔꯪꯒꯤ ꯕꯣꯔꯗ ꯃꯊꯛꯇ ꯂꯩꯔꯤꯕ ꯁꯥꯇ꯭ꯔꯪꯒꯤ ꯃꯔꯨꯁꯤꯡꯁꯤꯒꯤꯗꯤ ꯇꯁꯦꯡꯅ ꯁꯥꯟꯅꯔꯤꯕ ꯄ꯭ꯂꯦꯌꯔ ꯑꯅꯤꯁꯤꯒꯤ ꯃꯈꯥ ꯄꯣꯜꯂꯤ, ꯀꯅꯥꯅ ꯀꯥꯒꯅꯤ, ꯀꯅꯥꯅ ꯄꯣꯒꯅꯤ ꯍꯥꯏꯕꯁꯦ꯫ ꯑꯗꯣ ꯁꯥꯟꯅꯕ ꯇꯥꯔꯒꯗꯤ ꯑꯃꯗꯤ ꯗꯤꯐꯤꯠ ꯑꯣꯏꯕ ꯇꯥꯕꯅꯤ꯫ ꯑꯗꯨꯕꯨ ꯁꯥꯇ꯭ꯔꯪꯒꯤ ꯃꯊꯛꯇ, ꯕꯣꯔꯗ ꯃꯊꯛꯇ ꯊꯝꯃꯤꯕ ꯆꯦꯁꯀꯤ ꯁꯥꯇ꯭ꯔꯪ ꯕꯣꯔꯗꯀꯤ ꯃꯔꯨ ꯃꯌꯥꯝꯁꯤꯡꯁꯤ ꯊꯥꯡꯗꯕꯗꯤ ꯌꯥꯗꯕꯅꯤꯅ ꯄ꯭ꯂꯦ ꯑꯗꯨ ꯕꯤꯒꯤꯟ ꯇꯧꯈ꯭ꯔꯒꯗꯤ ꯊꯥꯡꯕꯒꯤ ꯆꯠꯅꯕꯤꯗꯨꯗꯤ ꯂꯩꯒꯅꯤ꯫ ꯑꯗꯨ ꯁꯨꯛꯆꯥ ꯆꯥꯍꯟꯗꯅ ꯁꯨꯝ ꯌꯥꯝꯅ ꯗꯤꯐꯦꯟꯁꯤꯞ ꯑꯣꯏꯕ ꯃꯑꯣꯡꯗ ꯁꯨꯝ ꯊꯥꯡꯉ ꯂꯩꯕꯗꯨꯁꯨ ꯍꯌꯦꯡ ꯃꯤꯅ ꯃꯤꯠ ꯅꯥꯔꯦ, ꯌꯥꯔꯣꯏ ꯍꯥꯏꯕ ꯄꯣꯠ ꯑꯃ ꯂꯥꯛꯀꯅꯦꯕ꯫ ꯁꯤꯒꯤ ꯄꯣꯠꯇ ꯑꯩꯈꯣꯏꯅ ꯑꯥꯔꯇꯤꯀꯜ 355 ꯂꯩ ꯂꯩꯇꯦ ꯍꯥꯏꯅ ꯇꯧꯈ꯭ꯔꯕ ꯃꯇꯨꯡꯗ, ꯑꯥꯔꯇꯤꯀꯜ 356ꯀꯤ ꯀꯟꯖꯪꯁꯅꯦꯜ ꯄꯦꯔꯦꯗꯁꯤ ꯑꯩꯈꯣꯏ ꯑꯥꯔꯇꯤꯀꯜ 356 ꯗꯥꯏꯔꯦꯛ ꯏꯝꯄꯣꯁ ꯇꯧꯕ ꯌꯥꯔꯣꯏ꯫ ꯏꯃꯔꯖꯦꯟꯁꯤꯒꯤ ꯄ꯭ꯔꯣꯕꯤꯖꯟ ꯑꯣꯏꯅ ꯀꯣꯟꯁꯇꯤꯇ꯭ꯌꯨꯁꯟꯅ ꯄꯤꯔꯤꯕ ꯑꯥꯔꯇꯤꯀꯜ 352ꯗ 360 ꯐꯥꯎꯒꯤ ꯃꯅꯨꯡꯗ ꯌꯥꯎꯔꯤꯕ ꯄꯣꯠꯁꯤꯒꯤ ꯃꯅꯨꯡꯗ ꯈ꯭ꯋꯥꯏꯗꯒꯤ ꯃꯔꯨꯑꯣꯏꯕ ꯄꯣꯠꯁꯦ ꯏꯃꯔꯖꯦꯟꯁꯤꯃꯛ ꯗꯤꯀ꯭ꯂꯦꯌꯔ ꯇꯧꯕ ꯅꯠꯇꯕ꯫ ꯅꯠꯇꯕꯅꯤꯅ, ꯄ꯭ꯔꯁꯤꯗꯦꯟ ꯔꯨꯜ ꯑꯃ ꯏꯝꯄꯣꯁ ꯇꯧꯒꯦ ꯍꯥꯏꯕ ꯇꯥꯔꯒꯗꯤ ꯑꯥꯔꯇꯤꯀꯜ 355ꯁꯤ ꯍꯥꯟꯅ ꯏꯝꯄꯣꯁ ꯇꯧꯔꯒ ꯊꯝꯒꯗꯕꯅꯤ꯫ ꯁ꯭ꯇꯦꯠꯇꯨꯒꯤ ꯃꯥꯒꯤ ꯀꯔꯤꯒꯨꯝꯕ ꯃꯇꯣꯝꯗ ꯃꯇꯝ ꯈꯔ ꯁꯦꯝꯖꯕ, ꯁꯦꯝꯒꯠꯄ ꯉꯝꯕ꯭ꯔꯥ ꯌꯦꯡꯒꯦ, ꯃꯥꯒꯤ ꯑꯦꯗꯃꯤꯅꯤꯁꯇ꯭ꯔꯦꯇꯤꯞ ꯐꯦꯂꯔ ꯅꯠꯇ꯭ꯔꯒ ꯀꯣꯟꯁꯇꯤꯇ꯭ꯌꯨꯁꯅꯦꯜ ꯐꯦꯂꯔ ꯂꯩꯔꯤꯕ ꯄꯣꯠꯇꯣꯅ ꯍꯥꯏꯕ ꯂꯩꯕ ꯃꯅꯨꯡꯗꯨꯗ, ꯃꯗꯨꯒꯤ ꯄꯣꯠꯇꯣ ꯑꯩꯈꯣꯏꯅ ꯁ꯭ꯋꯥꯏꯗ ꯂꯩ ꯂꯩꯇꯦ ꯂꯩꯔꯝꯒꯅꯤ ꯍꯥꯏꯅ ꯁꯤꯗꯩꯁꯤꯗ ꯃꯌꯥꯝ ꯑꯃ ꯑꯩꯈꯣꯏꯅ ꯁꯣꯝꯗ ꯂꯥꯎꯅꯔꯤꯉꯩꯗ, ꯃꯇꯝꯗꯨꯒꯤ ꯑꯣꯄꯣꯖꯤꯁꯟꯒꯤ ꯀꯩꯅꯣꯅ, ꯂꯤꯗꯔꯅ ꯃꯗꯨꯗꯤ CMꯒꯤ ꯕꯪꯒ꯭ꯂꯣ ꯃꯥꯡ ꯊꯣꯛꯂꯛꯄꯗ ꯑꯥꯔꯇꯤꯀꯜ 355 ꯂꯩꯔꯦꯅ ꯂꯥꯎꯊꯣꯛꯄ ꯍꯧꯈꯤ꯫ ꯑꯗꯣ ꯃꯣꯏꯅ ꯂꯥꯎꯊꯣꯛꯇ꯭ꯔꯁꯨ ꯑꯩꯈꯣꯏꯅ ꯑꯗꯨꯝ ꯈꯪꯈꯤ, ꯃꯇꯝꯗꯨꯗ ꯑꯗꯨꯝ ꯍꯥꯏꯔꯒ ꯂꯥꯛꯈꯤꯕ ꯄꯣꯠꯅꯤ꯫ ꯑꯗꯨꯕꯨ ꯏꯈꯪ ꯈꯪꯍꯧꯗꯅ ꯑꯥꯔꯇꯤꯀꯜ 356 ꯑꯗꯨꯝ ꯏꯝꯄꯣꯁ ꯇꯧꯁꯟꯈ꯭ꯔꯦ꯫ ꯇꯧꯁꯟꯈ꯭ꯔ ꯃꯇꯨꯡꯗ ꯍꯧꯖꯤꯛ ꯑꯥꯔꯇꯤꯀꯜ 356ꯁꯤ ꯊꯝꯃꯀꯥꯟꯗ ꯂꯩꯕꯥꯛꯁꯤꯒꯤ ꯑꯦꯗꯃꯤꯅꯤꯁꯇ꯭ꯔꯦꯁꯟꯁꯤ ꯈꯔ ꯐꯒꯗ꯭ꯔꯥ ꯍꯥꯏꯔꯒ ꯕ꯭ꯌꯨꯔꯣꯀ꯭ꯔꯦꯠꯁꯤꯡꯒꯤ, ꯑꯣꯐꯤꯁꯔꯁꯤꯡꯒꯤ ꯂꯣꯏꯅꯅ ꯃꯔꯤ ꯂꯩꯅꯕ ꯀꯟꯁꯇꯤꯇ꯭ꯌꯨꯁꯟꯁꯤꯡꯒꯤ ꯌꯥꯝꯅ ꯌꯥꯝ ꯍꯦꯟꯅ ꯁꯥꯊꯤꯕ ꯄꯣꯠ ꯃꯌꯥꯝ ꯑꯃ, ꯏꯚꯟ ꯇꯦꯟꯗꯔ ꯊꯥꯗꯕꯗ ꯃꯥꯏꯅꯁ 30ꯗ 40 ꯊꯥꯗꯩꯒ ꯍꯥꯏꯕ ꯄꯣꯠ ꯇꯥꯔꯛꯄ ꯑꯗꯨꯝ ꯂꯩꯈ꯭ꯔꯦꯕ꯫ ꯑꯗꯨ ꯑꯣꯏꯕ ꯇꯥꯔꯒꯗꯤ ꯁ꯭ꯋꯥꯏꯗ ꯄꯣꯄꯨꯂꯔ ꯒꯚꯔꯟꯃꯦꯟ ꯑꯃ ꯂꯩꯔꯝꯕꯒ ꯄꯣꯄꯨꯂꯔ ꯒꯚꯔꯟꯃꯦꯟ ꯂꯩꯇꯕꯒ ꯁꯦꯟꯖꯥ ꯊꯨꯝꯖꯥ ꯍꯥꯏꯅ ꯃꯤꯅꯤꯁꯇꯔ, MLAꯁꯤꯡꯅ ꯇꯧꯏ ꯍꯥꯏꯕꯗꯨꯒ ꯁ꯭ꯋꯥꯏꯗ ꯕ꯭ꯌꯨꯔꯣꯀ꯭ꯔꯦꯠꯁꯤꯡꯅ ꯄꯨꯔꯤꯉꯩ ꯃꯇꯝꯗꯅ ꯀꯅꯥꯅ ꯁꯦꯟꯖꯥ ꯊꯨꯝꯖꯥ ꯇꯧꯔꯤꯕ? ꯑꯗꯨ ꯑꯣꯏꯕ ꯇꯥꯔꯒꯗꯤ ꯁꯤꯗ ꯑꯩꯈꯣꯏꯅ ꯉꯁꯤ ꯆꯥꯎꯈꯠꯄ ꯉꯝꯗꯅ ꯑꯣꯔ ꯑꯦꯅꯤ ꯉꯁꯥꯏ ꯗꯦꯕꯂꯞꯃꯦꯟ ꯑꯝꯇ ꯉꯝꯗ꯭ꯔꯤꯁꯤꯒꯤ ꯃꯔꯝ ꯀꯔꯤꯅꯣ? ꯍꯧꯖꯤꯛ ꯑꯆꯧꯕ ꯋꯥꯍꯪ ꯍꯪꯉꯒ ꯂꯥꯛꯄꯗ ꯄ꯭ꯔꯖꯥ ꯃꯌꯥꯝꯁꯤꯒꯤ ꯋꯥꯈꯜꯗ ꯑꯃꯨꯛ ꯇ꯭ꯋꯤꯁ ꯑꯃ ꯂꯥꯛꯑꯦ꯫ ꯑꯩꯈꯣꯏꯁꯤ ꯄꯣꯄꯨꯂꯔ ꯒꯚꯔꯟꯃꯦꯟ ꯑꯃ ꯑꯃꯨꯛ ꯍꯜꯂꯛꯑꯒ ꯏꯟꯁꯇꯣꯜ ꯇꯧꯕꯤꯕ ꯇꯥꯔꯒꯗꯤ ꯑꯩꯈꯣꯏ ꯈꯤꯇꯪ ꯑꯑꯣꯟꯕ, ꯅꯨꯡꯉꯥꯏꯕ, ꯃꯤꯌꯥꯝꯒꯤ ꯋꯥꯀꯠꯐꯝ ꯂꯩꯒꯗ꯭ꯔꯥ ꯍꯥꯏꯕ ꯄꯣꯠ ꯑꯃꯈꯛꯇ꯫ ꯌꯦꯁ, ꯑꯩꯈꯣꯏ ꯄ꯭ꯔꯁꯤꯗꯦꯟ ꯔꯨꯜ ꯃꯗꯨꯒꯤꯗꯨ ꯄ꯭ꯔꯣꯀ꯭ꯂꯦꯃꯦꯁꯟꯗꯨ ꯄ꯭ꯔꯁꯤꯗꯦꯟ ꯑꯣꯐ ꯏꯟꯗꯤꯌꯥꯅ ꯑꯟꯗꯔ ꯑꯥꯔꯇꯤꯀꯜ 356 ꯀ꯭ꯂꯣꯁ 2ꯒꯤ ꯃꯇꯨꯡ ꯏꯟꯅ ꯃꯥꯅ ꯄ꯭ꯔꯣꯀ꯭ꯂꯦꯃꯦꯁꯟ ꯑꯃ ꯊꯣꯛꯑꯀꯥꯟꯗ ꯑꯩꯈꯣꯏ ꯂꯧꯊꯣꯛꯈ꯭ꯔꯦ꯫ ꯂꯧꯊꯣꯛꯈ꯭ꯔꯕ ꯃꯇꯨꯡꯁꯤꯗ ꯑꯩꯈꯣꯏ ꯌꯨꯝꯅꯥꯝ ꯈꯦꯝꯆꯥꯟꯗ CM ꯍꯥꯞꯄꯦ꯫ ꯑꯗꯒꯤ ꯑꯃꯨꯛꯇ ꯊꯣꯛꯇ꯭ꯔꯤꯕ ꯍꯤꯁꯇ꯭ꯔꯤꯗ, ꯏꯟꯗꯤꯌꯥꯒꯤ ꯍꯤꯁꯇ꯭ꯔꯤꯗ ꯗꯤꯄ꯭ꯌꯨꯇꯤ CM ꯑꯅꯤ, ꯀꯨꯀꯤꯒꯤ ꯃꯥꯏꯈꯨꯝ ꯎꯞꯄꯤꯕ ꯐꯨꯔꯨꯞꯇꯒꯤ ꯑꯃ, ꯅꯥꯒꯥꯒꯤ ꯃꯥꯏꯈꯨꯝ ꯎꯞꯄꯤꯕ ꯐꯨꯔꯨꯞꯇꯒꯤ ꯑꯃ, ꯑꯗ ꯃꯅꯤꯄꯨꯔꯒꯤ ꯑꯇꯣꯞꯄ ꯔꯤꯃꯦꯅꯤꯡ ꯂꯩꯔꯤꯕ ꯑꯩꯈꯣꯏꯒꯤ ꯀꯩꯅꯣ ꯃꯌꯥꯝꯁꯤꯡꯁꯤꯒꯤ, ꯀꯩꯅꯣ ꯐꯨꯔꯨꯞ ꯃꯌꯥꯝꯁꯤꯒꯤ ꯃꯍꯨꯠ ꯁꯤꯜꯂꯒ ꯃꯤꯇꯩ ꯀꯝꯃꯨꯅꯤꯇꯤꯗꯒꯤ ꯃꯦꯖꯔ ꯀꯝꯃꯨꯅꯤꯇꯤꯅ ꯍꯥꯏꯕꯁꯤꯒ ꯑꯃ ꯆꯤꯐ ꯃꯤꯅꯤꯁꯇꯔ ꯍꯥꯞꯄ꯫ ꯑꯗꯨꯒ ꯑꯗꯨꯒꯤ ꯃꯊꯛꯇ ꯑꯇꯣꯞꯄ ꯀꯩꯅꯣꯗ ꯀꯦꯕꯤꯅꯦꯠꯀꯤ ꯔꯦꯡꯛꯇ ꯍꯥꯏꯕ ꯇꯥꯔꯦ, ꯀꯦꯕꯤꯅꯦꯠ ꯍꯥꯏꯅꯗꯤ ꯄꯤꯔꯕ, ꯑꯗꯨꯒ ꯃꯁꯥꯒꯤ ꯑꯣꯏꯕ ꯆꯞ ꯆꯥꯕ ꯅꯪꯅ ꯁꯤꯅꯤ, ꯅꯪꯅ ꯁꯤꯅꯤꯗꯤ ꯍꯥꯏꯗꯣꯛꯇꯕꯤꯗ ꯑꯅꯤ ꯍꯥꯞꯄꯦ꯫ ꯑꯗꯨꯕꯨ ꯃꯌꯥꯝꯒꯤ ꯄ꯭ꯔꯤꯗꯤꯛꯁꯟ, ꯑꯦꯖ꯭ꯌꯨꯝꯁꯟ ꯍꯥꯏꯒꯗ꯭ꯔꯥ ꯅꯠꯇ꯭ꯔꯒꯅ ꯃꯗꯨ ꯀꯔꯤꯅꯣ ꯈꯪꯗꯕꯗ ꯒꯣꯕꯤꯟꯗꯥꯁ ꯀꯣꯟꯊꯧꯖꯝꯗ ꯍꯣꯝ ꯍꯥꯞꯄꯦ꯫ ꯑꯗꯒꯤ ꯀꯩꯅꯣꯒꯤ ꯂꯣꯀꯦꯜꯒꯤꯗꯤ ꯀꯩꯝ ꯍꯥꯏꯗꯦꯀꯣ, ꯋꯥꯡꯒꯣꯏ MLA ꯁꯨꯃꯥꯏꯅ ꯇꯧꯔꯒ ꯊꯝꯕ꯫ Then ꯍꯧꯖꯤꯛꯁꯤ ꯑꯩꯈꯣꯏꯒꯤ ꯇꯧꯔꯛꯏꯕ ꯄꯣꯠꯁꯤꯡꯁꯦ ꯑꯩꯈꯣꯏꯅ ꯍꯦꯛ ꯍꯥꯏꯖꯕ ꯆꯥꯕꯤ ꯊꯥꯔꯒ ꯆꯠꯄ ꯑꯗꯨꯒꯨꯝꯕ ꯗꯝꯃꯤꯒꯤ ꯒꯚꯔꯟꯃꯦꯟꯠ ꯑꯃꯈꯛ ꯂꯩꯔꯤꯕ꯭ꯔꯥ? ꯍꯥꯏꯕꯗꯤ ꯒꯚꯔꯟꯃꯦꯟꯠ ꯑꯣꯏꯅꯗꯤ ꯌꯥꯝꯅ ꯆꯞ ꯃꯥꯟꯅꯕ ꯔꯤꯄ꯭ꯂꯤꯀꯥ ꯍꯥꯏꯇꯥꯔꯦ꯫ ꯑꯩꯈꯣꯏ ꯀꯣꯟꯁꯇꯤꯇ꯭ꯌꯨꯁꯟꯅ ꯄ꯭ꯔꯣꯚꯥꯏꯗ ꯇꯧꯕꯗ ꯗꯦꯃꯣꯀ꯭ꯔꯦꯁꯤꯒꯤ ꯃꯅꯨꯡꯗ ꯏꯂꯦꯛꯁꯟ ꯇꯧꯔꯒ ꯀꯥꯈ꯭ꯔꯕ ꯃꯤꯌꯥꯝꯒꯤ ꯃꯤꯍꯨꯠꯁꯤꯡꯁꯤꯒꯤ ꯑꯣꯏꯕꯁꯤꯡꯁꯦ ꯁꯨꯃꯥꯏꯅꯗꯤ ꯂꯩꯒꯗꯕꯅꯤ꯫ ꯃꯥꯒꯤ ꯃꯁꯤꯡꯗꯨ ꯀꯦꯕꯤꯅꯦꯠ ꯀꯣꯂꯤꯛ ꯀꯥꯎꯟꯁꯤꯜꯗ ꯃꯥꯒꯤ ꯒꯚꯔꯟꯃꯦꯟꯠꯗꯨꯒꯤ ꯃꯅꯨꯡꯗ ꯃꯤ 12 ꯂꯩꯒꯗꯕꯅꯤ ꯀꯥꯏ ꯍꯥꯏꯕꯗꯣ ꯍꯧꯖꯤꯛ ꯇꯔꯦꯠ ꯋꯥꯠꯂꯒ ꯑꯗꯨꯝ ꯂꯩꯕ꯫ ꯋꯥꯠꯂꯒ ꯂꯩꯔꯤꯕꯁꯦ ꯀꯔꯝ ꯀꯥꯟꯗ ꯃꯦꯟꯁꯤꯜꯂꯛꯀꯗꯣꯏꯁꯤꯗꯤ ꯆꯞ ꯆꯥꯕꯁꯨ ꯍꯥꯏꯗꯕ꯫ ꯏꯚꯟ ꯑꯊꯨꯕ ꯃꯇꯝꯗ ꯂꯩꯉꯥꯛ ꯆꯥꯎꯊꯣꯛꯂꯒ ꯄꯣꯔꯠꯐꯣꯂꯤꯑꯣ ꯌꯦꯟꯊꯣꯛꯂꯕ ꯌꯥꯏ ꯀꯥꯏ ꯍꯥꯏꯕꯁꯦ ꯗꯤꯄꯨꯇꯤ CM ꯉꯔꯥꯡ ꯀꯩꯅꯣꯅꯒ ꯍꯥꯏꯔꯛꯏꯁꯦ, ꯎꯈ꯭ꯔꯨꯜꯗ ꯀꯥꯈꯤꯕ꯫ ꯍꯥꯏꯗꯤ ꯌꯦꯟꯊꯣꯛꯂꯕ ꯌꯥꯏ ꯍꯥꯏꯕꯅꯤ, ꯌꯦꯟꯊꯣꯛꯂꯅꯤ ꯍꯥꯏꯕ ꯅꯠꯇꯦꯕ꯫ ꯑꯗꯨꯅ ꯃꯁꯥ ꯃꯁꯥꯗ ꯃꯁꯥꯅ ꯊꯥꯖꯗꯕ ꯄꯣꯠ ꯂꯩ꯫ ꯑꯗꯨꯅ ꯍꯧꯖꯤꯛꯇꯤ ꯑꯩꯈꯣꯏ ꯁꯨꯝꯕ ꯄꯣꯠꯁꯤꯅ ꯀꯔꯤꯅꯣ ꯍꯥꯏ ꯀꯥꯟꯗ, ꯆꯤꯐ ꯃꯤꯅꯤꯁꯇꯔꯁꯤ ꯑꯩꯈꯣꯏ ꯑꯥꯗꯒꯤ ꯁꯦꯟꯇꯔꯒꯤ ꯂꯩꯔꯤꯕ ꯃꯈꯣꯏꯒꯤ ꯂꯤꯗꯔꯁꯤꯡꯅ ꯅꯪ ꯑꯦꯄꯣꯏꯟꯠ ꯇꯧꯔꯦ CM ꯍꯥꯏꯅ ꯍꯥꯏꯔꯒꯗꯤ ꯄꯤꯔꯛꯑꯕ, ꯆꯤꯐ ꯃꯤꯅꯤꯁꯇꯔꯅ ꯋꯥꯁꯛ ꯂꯧꯍꯜꯂꯕ ꯒꯣꯚꯔꯅꯔꯒꯤ ꯃꯃꯥꯡꯗ, ꯑꯗꯨꯒ ꯅꯪꯒ ꯍꯧꯖꯤꯛ ꯀꯥꯎ ꯀꯥꯎ ꯆꯠꯃꯤꯟꯅꯕꯗ ꯏꯔꯥꯡꯁꯤꯒꯤ ꯀꯟꯐ꯭ꯂꯤꯛꯁꯤ ꯂꯣꯏꯁꯤꯟꯕ ꯌꯥꯗ ꯂꯩꯔꯕꯅꯤꯅ, ꯅꯥꯒꯥꯒꯤ ꯐꯨꯔꯨꯞꯇꯒꯤ ꯑꯃ, ꯀꯨꯀꯤ ꯐꯨꯔꯨꯞꯇꯒꯤ ꯑꯃ, ꯀꯨꯀꯤꯅꯦꯅ ꯃꯁꯥꯅ ꯀ꯭ꯂꯦꯝ ꯇꯧꯗ꯭ꯔꯒꯁꯨ ꯍꯧꯖꯤꯛꯇꯤ ꯅꯤꯝꯆꯥ ꯀꯤꯞꯖꯦꯟꯁꯨ ꯃꯥꯁꯨ ꯊꯥꯗꯧꯅꯤ ꯍꯥꯏꯔꯛꯑꯅꯤ, ꯃꯔꯝꯗꯤ ꯃꯥꯏ ST ꯁꯥꯔꯇꯤꯐꯤꯀꯦꯠꯇꯨ ꯊꯥꯗꯧꯅꯤ, ꯃꯈꯣꯏꯅ ꯀꯤꯞꯒꯦꯟ ꯑꯣꯏꯅ ꯂꯩꯈꯤꯕ ꯇꯥꯔꯒꯁꯨ꯫ Then ꯑꯩꯈꯣꯏꯅꯁꯦ, ꯑꯩꯈꯣꯏꯒꯤ ꯃꯥꯏꯀꯦꯜ ꯂꯝꯖꯊꯥꯡ ꯊꯥꯗꯧꯁꯦ ꯍꯥꯎꯀꯤꯞꯅꯦꯕ ꯃꯥꯁꯨꯀꯣ꯫ ꯑꯗꯣ ꯑꯩꯈꯣꯏꯅ ꯊꯥꯗꯧꯗꯤ ꯂꯥꯟ ꯌꯥꯎꯗꯦ ꯍꯥꯏ, ꯑꯗꯨꯕꯨ ꯁ꯭ꯇꯦꯂꯦꯟ ꯍꯥꯎꯀꯤꯞ, ꯑꯗꯨꯗꯣ ꯍꯥꯎꯀꯤꯞ ꯃꯌꯥꯝ ꯑꯃ ꯂꯥꯟꯁꯤꯗ ꯌꯥꯝ ꯆꯥꯎꯅ ꯑꯗꯨꯝ ꯁꯔꯨꯛ ꯌꯥꯕꯗꯤ ꯌꯥꯎꯔꯤꯕꯀꯣ꯫ ꯑꯗꯣ ꯃꯥꯏꯀꯦꯜꯅ ꯃꯗꯨꯒꯤ ꯃꯅꯤꯄꯨꯔꯒꯤ ꯁꯣꯏꯜꯁꯤꯗ ꯄꯤꯁ ꯄꯨꯔꯛꯅꯕ ꯍꯣꯠꯅꯕꯗ ꯃꯁꯥꯒꯤ ꯃꯌꯨꯝ ꯃꯩ ꯆꯥꯛꯈ꯭ꯔꯦ, ꯃꯌꯨꯝ ꯊꯥꯗꯣꯛ ꯍꯧꯖꯤꯛ ꯁ꯭ꯋꯥꯏꯗ ꯂꯩꯔꯤꯁꯨ ꯉꯥꯏ꯫ ꯃꯥꯒꯤ ꯃꯃꯥꯟꯅꯕ ꯑꯃ ꯁꯦꯀ꯭ꯔꯤꯐꯥꯏꯁ ꯇꯧꯈ꯭ꯔꯦ, ꯑꯍꯥꯟꯕ ꯋꯥꯔꯤ ꯁꯥꯔ ꯍꯜꯂꯛꯄꯗ ꯒꯨꯋꯥꯍꯥꯇꯤꯗꯀꯣ꯫ ꯁꯤꯒꯤ ꯍꯤꯁꯇ꯭ꯔꯤ ꯃꯌꯥꯝ ꯐꯥꯒꯠꯂꯨꯀꯥꯟꯗ ꯅꯍꯥꯟ ꯑꯩꯈꯣꯏꯅ ꯆꯨꯔꯆꯥꯟꯄꯨꯔꯗꯒꯤ ꯄꯥꯏꯇꯦ ꯑꯃꯅ ꯃꯥꯒꯤ ꯃꯅꯦꯝꯕꯣꯛ ꯈꯣꯏꯔꯝꯕ ꯂꯥꯛꯄꯅꯤꯅ ꯆꯤꯡꯉꯥꯡꯈꯥꯗ ꯆꯤꯐ ꯃꯤꯅꯤꯁꯇꯔꯒꯤ ꯀꯦꯟꯗ꯭ꯔꯗ ꯂꯥꯛꯄ ꯍꯧꯈ꯭ꯔꯦ꯫ ꯃꯈꯥ ꯊꯥꯕ ꯀꯅꯥ ꯂꯥꯛꯏ ꯑꯩꯈꯣꯏ ꯎꯗꯦ꯫ ꯁꯤꯒꯤ ꯃꯃꯥꯡꯗ ꯑꯅꯤꯁꯤꯒꯤ ꯀꯥꯔꯛꯇ ꯌꯦꯡꯕ ꯃꯇꯝꯗ ꯑꯩꯈꯣꯏ ꯀꯛꯆꯤꯡ ꯈꯨꯅꯧꯗꯒꯤ ꯅꯤꯁꯤꯀꯥꯟꯇꯅ ꯃꯥꯒꯤ ꯂꯣꯏꯅꯕꯤꯒꯤ ꯃꯅꯥꯛꯇ, ꯃꯥꯒꯤ ꯅꯨꯡꯁꯤꯖꯕꯗꯨꯒꯤ ꯃꯅꯥꯛꯇ ꯆꯠꯄ ꯃꯇꯝꯗꯗꯤ ꯊꯥ ꯑꯃꯒ ꯅꯨꯃꯤꯠ ꯍꯨꯝꯅꯤꯒꯨꯝꯕꯗꯤ ꯃꯥ ꯂꯩꯕꯒꯤ ꯑꯌꯥꯕ ꯄꯤ꯫ ꯑꯗꯨꯕꯨ ꯃꯗꯨꯗꯒꯤ ꯍꯦꯟꯅ ꯃꯗꯨꯒꯤ ꯈꯨꯗꯣꯡꯆꯥꯕ ꯐꯪꯗꯅ ꯃꯥꯕꯨ ꯑꯗꯨꯝ ꯄꯣꯏꯟꯠ ꯕ꯭ꯂꯦꯡꯛꯇ ꯌꯥꯝ ꯑꯅꯛꯄꯗ ꯑꯗꯨꯝ ꯀꯥꯞꯄꯒ ꯍꯥꯠꯈ꯭ꯔꯦꯕ꯫ ꯁꯤꯒꯨꯝꯕ ꯈꯦꯠꯅꯕ ꯃꯌꯥꯝꯁꯤꯅ ꯍꯧꯖꯤꯛꯇꯤ ꯃꯁꯤ ꯀꯨꯞꯅ ꯑꯦꯅꯥꯂꯥꯏꯁꯤꯁ ꯇꯧꯔꯛꯄ ꯃꯇꯝꯗ ꯑꯩꯈꯣꯏꯒꯤ ꯏꯔꯥꯡ ꯄꯥꯝꯃꯤꯁꯤ ꯀꯅꯥꯅꯣ? ꯏꯔꯥꯡ ꯍꯧꯔꯤꯕꯁꯤ ꯀꯅꯥꯅꯣ? ꯀꯔꯤꯒꯤꯗꯃꯛꯇ ꯏꯔꯥꯡ ꯂꯣꯏꯁꯤꯟꯗꯕꯅꯣ? ꯏꯔꯥꯡꯁꯤꯒꯤ ꯕꯦꯅꯤꯐꯤꯠ ꯀꯅꯥꯅ ꯐꯪꯉꯤ? ꯏꯔꯥꯡꯁꯤ ꯑꯗꯨꯝ ꯊꯝꯃꯒꯅ ꯀꯩꯗꯧꯕ, ꯊꯝꯗ꯭ꯔꯒꯅ ꯀꯩꯗꯧꯕ ꯍꯥꯏꯕꯁꯤ ꯊꯑꯣꯏꯃꯛꯀꯤ ꯅꯩꯅꯔꯀꯥꯟꯗ ꯃꯅꯤꯄꯨꯔꯗ ꯂꯩꯉꯥꯛ ꯁꯥꯁꯟ ꯅꯤꯡꯊꯤꯖꯕ ꯒꯕꯔꯅꯦꯟꯁ ꯑꯃ, ꯒꯨꯗ ꯒꯕꯔꯅꯦꯟꯁ ꯑꯃ ꯂꯩꯍꯟꯗꯅꯕ ꯇꯁꯦꯡꯅ ꯃꯗꯨꯒꯤ ꯍꯤꯗꯟ ꯑꯦꯖꯦꯟꯗꯥ ꯗꯥꯏꯔꯦꯛꯇꯔꯁ ꯃꯌꯥꯝ ꯑꯃꯅ ꯁꯤꯜꯂꯒ ꯇꯧꯔꯕ꯭ꯔꯥ? ꯑꯩꯈꯣꯏꯅ ꯄ꯭ꯔꯣꯛꯁꯤ ꯑꯦꯖꯦꯟꯠ, ꯄ꯭ꯔꯣꯛꯁꯤ ꯋꯥꯔ, ꯑꯗ ꯍꯥꯏꯅ ꯃꯌꯥꯝ ꯑꯃ ꯑꯩꯈꯣꯏꯅ ꯁꯤꯖꯤꯟꯅꯔꯒ ꯁꯤ ꯇꯧꯕꯅꯤ ꯍꯥꯏꯕ ꯄꯣꯠ ꯃꯌꯥꯝꯁꯤꯡꯁꯤ ꯉꯁꯤꯗꯤ ꯑꯗꯨꯝ ꯇꯞꯅ ꯇꯞꯅ ꯆꯨꯝꯃꯛꯄ ꯃꯥꯟꯅ ꯂꯩꯕ, ꯑꯗꯨꯒ ꯑꯃꯨꯛꯁꯨ ꯆꯨꯝꯍꯟꯗꯅꯕꯒꯤ ꯄꯣꯠ ꯇꯥꯟꯅꯔꯛꯅꯕ ꯍꯣꯠꯅꯕꯗ ꯃꯤꯌꯥꯝꯒꯤ ꯑꯣꯏꯕ ꯄꯤꯄꯜꯁ ꯒꯚꯔꯟꯃꯦꯟꯠ, ꯄꯤꯄꯜꯒꯤ ꯏꯂꯦꯛꯇꯦꯗ ꯒꯚꯔꯟꯃꯦꯟꯠ, ꯑꯗꯨꯒ ꯂꯦꯖꯤꯁꯂꯦꯇꯔ, ꯂꯣ ꯃꯦꯀꯔ ꯃꯌꯥꯝꯁꯤꯡꯁꯦ ꯅꯈꯣꯏꯅ ꯅꯈꯣꯏꯒꯤꯗꯃꯛꯇ ꯂꯣ ꯁꯦꯝꯅꯕꯅꯦꯅ ꯂꯩꯔꯤꯕꯁꯤꯡꯁꯤ ꯁꯤꯅꯤ ꯍꯥꯏꯅ ꯎꯠꯊꯣꯛꯑꯒ ꯊꯝꯕꯒꯤ ꯄꯣꯠꯇꯣ ꯑꯩꯅ ꯉꯁꯥꯏ ꯔꯤꯄ꯭ꯂꯤꯀꯥ ꯅꯠꯇ꯭ꯔꯒ ꯗꯃꯤ ꯍꯥꯏꯅ ꯁꯤꯖꯤꯟꯅꯔꯤꯁꯦ꯫ ꯁꯤ ꯑꯩꯈꯣꯏ ꯃꯔꯣꯟꯗꯨꯗ ꯑꯩꯈꯣꯏꯅ ꯃꯍꯨꯠ ꯁꯤꯟꯕ ꯍꯥꯏꯒꯗ꯭ꯔꯥ, ꯃꯥꯜꯍꯟꯕ ꯍꯥꯏꯒꯗ꯭ꯔꯥ, ꯃꯥꯜꯍꯟꯕꯤ ꯍꯥꯏꯒꯗ꯭ꯔꯥ, ꯄꯣꯠ ꯑꯃꯈꯛꯇ ꯒꯚꯔꯟꯃꯦꯟꯠꯇꯨꯗꯤ ꯑꯗꯨꯝ ꯃꯤꯌꯥꯝ ꯃꯥꯡꯗ ꯎꯠ ꯆꯥꯏꯔꯒ ꯊꯝꯕ ꯃꯑꯣꯡꯗ ꯊꯝꯃꯛꯄ꯫ ꯑꯗꯨꯅ ꯃꯁꯤꯗ ꯈꯦꯝꯆꯥꯟꯒ ꯃꯌꯥꯝ ꯑꯃ, MLA ꯃꯌꯥꯝ ꯑꯃ ꯍꯥꯟꯅꯒꯤ ꯐꯣꯔꯃꯔ CMꯒ ꯆꯠꯃꯤꯟꯅꯕꯁꯨ, ꯑꯗꯩ ꯃꯥꯒ ꯑꯗꯨꯝ ꯆꯠꯃꯤꯟꯅꯁꯨ, ꯃꯣꯏꯁꯦ ꯒ꯭ꯔꯨꯞ ꯒ꯭ꯔꯨꯞ ꯁꯦꯛꯇꯔꯦꯜ ꯑꯣꯏꯅ, ꯁꯤꯅ ꯈꯦꯝꯆꯥꯟꯒꯤ ꯒ꯭ꯔꯨꯞ, ꯁꯤꯅ ꯁ꯭ꯄꯤꯀꯔꯒꯤ ꯒ꯭ꯔꯨꯞ, ꯁꯤꯅ ꯑꯦꯟ ꯕꯤꯔꯦꯟꯒꯤ ꯒ꯭ꯔꯨꯞ, ꯁꯤꯅ ꯔꯥꯙꯦꯁ꯭ꯌꯥꯝꯒꯤ ꯒ꯭ꯔꯨꯞ, ꯁꯤꯅ ꯁꯤ ꯒ꯭ꯔꯨꯞ ꯑꯣꯏꯅ ꯃꯃꯥꯡꯗ ꯌꯥꯝ ꯎꯔꯝꯃꯦꯕ ꯑꯩꯈꯣꯏꯅ꯫ ꯁꯤꯒꯤ ꯄꯣꯠ ꯄꯥꯋꯔ ꯃꯣꯡꯒꯔ ꯍꯪꯒꯔ ꯃꯌꯥꯝꯗꯨꯒꯤ ꯇꯧꯅꯔꯛꯄ ꯄꯣꯠ ꯃꯌꯥꯝꯗꯨꯅ ꯃꯔꯝ ꯑꯣꯏꯔꯀꯥꯟꯗ ꯏꯂꯦꯛꯇꯦꯗ ꯑꯣꯏꯅ ꯂꯩꯈ꯭ꯔꯕ ꯃꯇꯨꯡꯗ ꯃꯈꯣꯏꯒꯤ ꯃꯣꯔꯦꯜ ꯔꯦꯁꯄꯣꯟꯁꯤꯕꯤꯂꯤꯇꯤꯁꯤ ꯃꯈꯣꯏ ꯃꯁꯥꯅ ꯐꯤꯛꯁ ꯇꯧꯖꯕ ꯉꯝꯗꯕꯗꯨꯅ ꯉꯁꯤ ꯄ꯭ꯔꯖꯥ ꯋꯥꯕꯅꯦꯅ ꯑꯩꯈꯣꯏ ꯂꯧꯋꯦꯕ꯫ ꯑꯗꯣ ꯉꯁꯤꯗꯤ ꯐꯤꯛꯁ ꯇꯧꯗꯦꯃꯛꯇꯤ ꯍꯥꯏꯔꯣꯏ, ꯃꯈꯣꯏꯒꯤ ꯄꯣꯠꯇꯣ ꯑꯩꯈꯣꯏꯅ ꯗꯨꯄ꯭ꯂꯤꯀꯦꯠ ꯃꯥꯟꯕ, ꯔꯤꯄ꯭ꯂꯤꯀꯥ ꯃꯥꯟꯕ, ꯑꯗꯨꯒ ꯃꯁꯤ ꯃꯑꯣꯡ ꯃꯥꯟꯅ ꯁꯥꯔꯒ ꯃꯤꯃꯥꯡꯗ ꯎꯠꯄ ꯃꯥꯟꯕ ꯍꯥꯏꯅ ꯍꯥꯏꯖꯔꯛꯏꯁꯤ ꯀꯩꯒꯤꯅꯣ ꯍꯥꯏ ꯀꯥꯟꯗ, ꯍꯧꯖꯤꯛꯁꯤ ꯑꯣꯟꯂꯤ ꯗꯦꯕꯂꯞꯃꯦꯟꯁꯤ ꯀꯗꯥꯏꯗꯅꯣ ꯍꯥꯏꯔꯒ ꯂꯝꯕꯤ ꯁꯦꯝꯕꯁꯤꯃꯗꯤ ꯌꯥꯝ ꯀꯜꯂꯦ꯫ ꯂꯝꯕꯤꯁꯤꯗꯤ ꯍꯦꯛ ꯀꯩꯅꯣ ꯇꯧꯈꯤꯕꯗꯤ ꯃꯌꯥꯏ ꯂꯝꯕꯤ ꯑꯩꯈꯣꯏ ꯂꯩꯈꯣꯝ ꯊꯥꯡꯗꯅ ꯏꯐꯨꯟ ꯍꯧꯗꯅ ꯇꯧꯔꯝꯕꯗꯣ ꯍꯧꯖꯤꯛ ꯑꯣꯜꯃꯣꯁ ꯍꯤꯌꯥꯡꯊꯥꯡ ꯇꯨ ꯍꯩꯔꯥꯡ, ꯃꯈꯥ ꯌꯥꯝ ꯁꯥꯡ ꯆꯠꯂꯨꯗ꯭ꯔꯤ, ꯑꯗꯨꯕꯨ ꯍꯤꯌꯥꯡꯊꯥꯡꯗꯒꯤꯅ ꯍꯩꯔꯥꯡꯒꯣꯏꯊꯣꯡ ꯑꯁ꯭ꯋꯥꯏꯐꯥꯎꯗꯤ ꯑꯩꯈꯣꯏꯒꯤ ꯚꯣꯂꯤꯕꯣꯜ ꯒ꯭ꯔꯥꯎꯟ ꯃꯅꯥꯛꯐꯥꯎꯗꯤ ꯈꯔ ꯌꯧꯔꯝꯗꯥꯏꯐꯥꯎꯗꯤ ꯁꯦꯝꯕ ꯂꯣꯏꯁꯤꯜꯂꯦ꯫ Then ꯁꯤꯗꯒꯤ ꯋꯥꯍꯦꯡ ꯂꯩꯀꯥꯏꯗꯒꯤ ꯀꯩꯁꯥꯝꯊꯣꯡꯐꯥꯎ ꯂꯣꯏꯔꯦ ꯑꯌꯥꯝꯕꯀꯣ꯫ ꯑꯗꯣ ꯅꯨꯡꯉꯥꯏꯔꯦ꯫ ꯑꯗꯩ ꯉꯔꯥꯡꯃꯛꯇꯁꯨ ꯑꯩꯈꯣꯏꯅ ꯗꯤꯁꯦꯝꯕꯔ ꯊꯥ ꯐꯥꯎꯕꯗ ꯂꯝꯂꯥꯏꯗꯒꯤꯅ ꯊꯧꯕꯥꯜ ꯇꯥꯕꯐꯥꯎ ꯁꯦꯝꯕ ꯂꯣꯏꯁꯤꯟꯒꯗꯕꯅꯤ ꯍꯥꯏꯕ ꯑꯣꯔꯗꯔ ꯊꯣꯛꯑꯦ꯫ ꯅꯍꯥꯟ ꯖꯦꯅꯤꯝꯁ ꯆꯠꯀꯥꯟꯗ ꯖꯦꯅꯤꯝꯁ ꯀꯦꯝꯄꯥꯎꯟ ꯈꯨꯗꯛꯇ ꯁꯦꯝꯒꯗꯕꯅꯤ ꯊꯣꯛꯑꯦ꯫ ꯂꯝꯕꯤ ꯁꯦꯝꯕꯗꯤ ꯌꯥꯝ ꯊꯧꯅꯥ ꯐꯔꯦ꯫ ꯑꯗꯣ ꯃꯁꯤꯒꯤ ꯄꯣꯠꯁꯤꯅ ꯃꯈꯥ ꯇꯥꯕꯗ ꯑꯩꯈꯣꯏꯒꯤ ꯕꯖꯦꯠꯇꯗꯤ ꯍꯧꯖꯤꯛ ꯑꯩꯈꯣꯏ ꯄꯩꯁꯥ ꯀꯌꯥ ꯂꯩꯔꯤ, ꯃꯃꯥꯡꯒꯤ ꯀꯌꯥꯝ ꯁꯤꯖꯤꯟꯅꯩ ꯍꯥꯏꯕꯁꯤ ꯑꯩꯈꯣꯏꯅ ꯍꯧꯖꯤꯛ ꯈꯪꯗꯕꯅꯤꯅ, ꯍꯧꯖꯤꯛꯁꯤ ꯑꯣꯜꯃꯣꯁ ꯉꯁꯤꯗꯒꯤ, ꯉꯔꯥꯡꯗꯒꯤ ꯃꯥꯔꯆ ꯍꯧꯔꯦ, ꯉꯁꯤ ꯇꯥꯔꯤꯛ 2ꯅꯤꯀꯣ꯫ ꯑꯗꯨꯅ ꯃꯥꯔꯆꯀꯤ ꯊꯥ ꯃꯅꯨꯡꯁꯤꯗ ꯑꯩꯈꯣꯏ ꯃꯅꯤꯄꯨꯔꯒꯤ ꯆꯞ ꯆꯥꯕ ꯕꯖꯦꯠ ꯑꯃ ꯑꯦꯁꯦꯝꯕ꯭ꯂꯤꯗ ꯅꯠꯇ꯭ꯔꯒ ꯑꯦꯅꯤ ꯄꯨꯊꯣꯛꯑꯒ ꯑꯣꯏꯔꯁꯨ ꯅꯩꯅꯔꯒ ꯄꯨꯈꯠꯂꯒ ꯊꯝꯍꯧꯗꯕ ꯇꯥꯔꯒꯗꯤ, ꯑꯦꯄ꯭ꯔꯤꯜ ꯊꯥ ꯌꯧꯁꯟꯈ꯭ꯔꯒꯗꯤ ꯌꯥꯝ ꯊꯤꯅ ꯐꯔꯛ ꯇꯥꯕ ꯄꯣꯠ ꯑꯃꯁꯨ ꯑꯣꯏꯒꯅꯦꯕ꯫ ꯑꯦꯄ꯭ꯔꯤꯜ ꯊꯥꯗ ꯄꯨꯊꯣꯛꯄ ꯌꯥꯕ ꯅꯠꯇꯕꯅꯤꯅꯀꯣ꯫ Before March, 20, ꯊꯦꯡꯉꯕꯗ 2025 ꯐꯥꯎꯒꯤ ꯃꯅꯨꯡꯗ ꯍꯥꯏꯇꯥꯔꯦ, 2025 ꯃꯅꯨꯡꯗ ꯄꯨꯊꯣꯛꯍꯧꯗꯕ ꯇꯥꯔꯒꯗꯤ ꯑꯩꯈꯣꯏꯒꯤ ꯂꯩꯕꯥꯛꯁꯤ ꯀꯔꯤ ꯑꯣꯏꯒꯗꯣꯏꯅꯣ ꯈꯪꯗꯦ꯫ ꯃꯈꯣꯏꯒꯤ ꯄꯥꯔꯁꯦꯟꯇꯦꯖꯁꯤ ꯑꯩꯈꯣꯏꯒꯤ ꯁꯤꯐꯥꯎꯒꯤ ꯊꯥ ꯃꯅꯨꯡꯗ ꯁꯤꯐꯥꯎ ꯁꯤꯖꯤꯟꯅ ꯌꯥꯕ, ꯁꯤꯐꯥꯎ ꯁꯤꯖꯤꯟꯅ ꯌꯥꯕ ꯀꯥꯏꯅ ꯂꯩꯕ ꯂꯩꯌꯦꯅꯁꯨ ꯑꯩꯈꯣꯏꯅ ꯇꯥꯏ, ꯆꯞ ꯆꯥꯕ ꯑꯩꯈꯣꯏꯅ ꯈꯪꯉꯨꯗ꯭ꯔꯒꯁꯨ꯫ Then ꯑꯩꯈꯣꯏꯅ ꯄ꯭ꯔꯣꯁꯤꯗꯨꯔ ꯃꯌꯥꯝꯁꯤꯡꯁꯤ ꯀꯥꯜꯂꯒ ꯄꯨꯡꯆꯠ ꯆꯠꯄ ꯌꯥꯕ ꯃꯑꯣꯡꯗ ꯂꯩꯊꯣꯛꯈꯤꯕ, ꯇꯧꯁꯤꯟꯈꯤꯕ ꯊꯕꯛ ꯃꯌꯥꯝꯗꯨꯅ ꯁꯛ ꯃꯥꯏ ꯌꯦꯡꯅꯕ ꯅꯠꯇ꯭ꯔꯒꯅ ꯑꯩꯈꯣꯏꯅ ꯆꯞ ꯆꯥꯕ ꯂꯩꯕꯥꯛꯁꯤꯒꯤ ꯂꯣ ꯔꯨꯜꯗꯨꯒꯤ ꯃꯇꯨꯡ ꯏꯟꯅ ꯀꯥꯔꯟ ꯇꯧꯔꯤꯕ, ꯏꯔꯥꯡ ꯁꯥꯒꯠꯂꯤꯕ, ꯃꯗꯨꯒꯤ ꯇꯁꯦꯡꯅ ꯍꯥꯏꯔꯒꯗꯤ ꯉꯁꯤ ꯂꯩꯕꯥꯛ ꯊꯨꯒꯥꯏꯅ ꯍꯣꯠꯅꯔꯤꯕ ꯃꯌꯥꯝꯁꯤꯡꯁꯦ ꯌꯥꯝꯅ ꯆꯞ ꯆꯥꯕ, ꯌꯥꯝꯅ ꯑꯦꯛꯖꯥꯝꯄ꯭ꯂꯔꯤ ꯑꯣꯏꯕ ꯄꯥꯅꯤꯁꯃꯦꯟꯁꯤꯡ ꯄꯤꯔꯒ ꯋꯥꯔꯛ ꯋꯥꯇꯦꯝꯕ ꯇꯧꯍꯧꯗꯕꯅ ꯃꯔꯝ ꯑꯣꯏꯔꯒ ꯏꯔꯥꯡꯁꯤꯡꯁꯦ ꯑꯦꯁꯀꯦꯂꯦꯠ ꯇꯧꯏ꯫ ꯏꯔꯥꯡꯁꯤꯡꯁꯦ ꯑꯦꯁꯀꯦꯂꯦꯠ ꯇꯧꯕꯒꯤꯗꯃꯛꯇ ꯃꯗꯨꯒꯤ ꯀꯟꯇ꯭ꯔꯣꯜ ꯇꯧꯅꯕ ꯃꯤꯌꯥꯝꯒꯤꯗꯃꯛꯇ ꯉꯥꯛ ꯁꯦꯟꯅꯕ ꯂꯩꯕ ꯂꯣ ꯑꯦꯟꯐꯣꯔꯁꯤꯡ ꯑꯦꯖꯦꯟꯁꯤꯁꯤꯡ, ꯄꯥꯔꯇꯤꯀꯨꯂꯔꯂꯤ ꯑꯩꯈꯣꯏꯒꯤ ꯁꯦꯟꯇ꯭ꯔꯦꯜ ꯄꯦꯔꯥꯃꯤꯂꯤꯇꯔꯤ ꯐꯣꯔꯁꯦꯁꯁꯤꯡ, ꯁ꯭ꯇꯦꯠ ꯐꯣꯔꯁꯦꯁꯁꯤꯡ ꯃꯊꯧ ꯅꯤꯡꯊꯤꯅ ꯄꯥꯡꯊꯣꯛꯇꯕ ꯑꯣꯏꯅ ꯎꯏ꯫ ꯑꯗꯨꯕꯨ ꯚꯦꯂꯤꯒꯤ ꯑꯦꯔꯤꯌꯥꯗꯗꯤ ꯉꯁꯤ ꯅꯨꯃꯤꯠ ꯀꯥꯡꯗꯅ, ꯃꯤꯅꯤꯠ ꯀꯥꯡꯗꯅ, ꯄꯨꯡꯁꯦ ꯀꯥꯡꯗꯅ ꯑꯩꯈꯣꯏ ꯃꯌꯥꯝ ꯑꯃ ꯈꯨꯠꯂꯥꯏ ꯄꯥꯏꯕ ꯐꯥꯔꯦ, ꯑꯗꯨ ꯃꯌꯨꯝꯗꯒꯤ ꯐꯥꯒꯠꯂꯦ, ꯑꯗꯨꯗꯒꯤ ꯐꯥꯔꯦ, ꯑꯗꯨ ꯇꯧꯔꯦ, ꯁꯤ ꯇꯧꯔꯦꯅ ꯃꯌꯥꯝ ꯎꯏ꯫ ꯏꯟ ꯗ ꯃꯤꯟ ꯇꯥꯏꯝ, ꯑꯩꯈꯣꯏꯅ ꯅꯍꯥꯟꯈꯣꯏ ꯑꯩꯈꯣꯏ ꯁ꯭ꯋꯥꯏꯗ ꯃꯅꯤꯄꯨꯔꯗ ꯗ꯭ꯔꯛꯀꯤ ꯄꯣꯠꯁꯤ ꯑꯩꯈꯣꯏ ꯌꯥꯝꯅ, ꯑꯩꯈꯣꯏ ꯏꯔꯥꯡꯁꯤꯅ ꯌꯥꯝ ꯀꯜꯂꯤꯉꯩ ꯃꯇꯝꯗ, ꯁꯤꯟꯁ 2023ꯒꯤ ꯃꯦ 3ꯗꯒꯤꯅ ꯃꯊꯪ ꯃꯊꯪꯒꯤ 24, 25ꯀꯤ ꯑꯉꯟꯕ ꯐꯥꯎꯗ, ꯑꯗꯨꯒ ꯑꯩꯈꯣꯏ ꯁ꯭ꯋꯥꯏꯗ ꯆꯍꯤ 2 ꯈꯔ ꯍꯦꯟꯕꯣꯛꯁꯦ ꯗ꯭ꯔꯛꯀꯤ ꯐꯣꯔꯒꯤ, ꯑꯗꯒꯤ ꯍꯦꯔꯣꯏꯟꯒꯤ ꯐꯥꯕꯒꯤ ꯄꯣꯠꯁꯤ ꯇꯥꯔꯝꯗꯕꯁꯦ, ꯍꯧꯖꯤꯛ ꯑꯩꯈꯣꯏꯅ, ꯑꯩꯈꯣꯏ ꯀꯨꯀꯤ ꯅꯠꯇꯕꯁꯤꯡ, ꯑꯩꯈꯣꯏ ꯊꯥꯗꯧ ꯑꯣꯏꯒꯦꯔꯥ, ꯋꯥꯏꯐꯩ ꯑꯣꯏꯒꯦꯔꯥ, ꯄꯥꯏꯇꯦ ꯑꯣꯏꯒꯦꯔꯥ, ꯃꯈꯣꯏ ꯊꯪꯖꯤꯟꯕ ꯋꯥꯗꯤ ꯅꯠꯇꯦꯀꯣ꯫ ꯃꯁꯤꯒꯤ ꯄꯣꯠꯁꯤꯡꯁꯤ ꯐ꯭ꯔꯤꯂꯤ ꯃꯨꯚ ꯇꯧꯕ ꯌꯥꯔꯒꯅꯤ, ꯄ꯭ꯔꯣꯇꯦꯛꯁꯟ ꯄꯤꯔꯒꯅꯤꯅ ꯑꯣꯅꯔꯦꯕꯜ CM ꯈꯦꯝꯆꯥꯟꯅ ꯍꯥꯏꯈꯤꯕ꯫ Then ꯑꯩꯈꯣꯏꯒꯤ ꯅꯦꯁꯅꯦꯜ ꯍꯥꯏꯋꯦꯗ ꯕꯐꯔ ꯖꯣꯟ ꯂꯩꯕꯁꯤꯗ ꯐ꯭ꯔꯤ ꯃꯨꯚꯃꯦꯟ ꯇꯧꯕ ꯌꯥꯍꯟꯒꯅꯤꯅ Honourable Home Minister of India Amit ꯁꯥꯍꯅ ꯃꯃꯥꯡꯒꯤ ꯆꯍꯤꯒꯤ 25ꯀꯤ ꯃꯥꯔꯆꯀꯤ ꯊꯥꯗ ꯍꯥꯏꯈꯤꯕꯗꯨ ꯆꯍꯤ 1 ꯐꯥꯔꯦ, ꯉꯝꯗꯅ ꯂꯩꯕ ꯑꯣꯏꯇꯥꯔꯒꯁꯨ, ꯑꯩꯈꯣꯏ ꯑꯗꯨꯝꯕꯗꯤ ꯆꯠꯄ ꯌꯥꯔꯅꯤ ꯍꯥꯏꯔꯛꯄ ꯃꯇꯝꯁꯤꯗ ꯃꯤꯖꯣꯔꯥꯝꯂꯣꯝꯗ ꯗꯥꯏꯚꯔꯠ ꯇꯧꯔꯒ ꯗ꯭ꯔꯛ ꯃꯌꯥꯝ ꯃꯌꯥꯝ ꯐꯥꯔꯝꯕꯁꯦ ꯉꯁꯤ ꯏꯀꯨꯏ ꯀꯨꯏꯗꯅ ꯃꯃꯥꯡ ꯊꯥ ꯑꯁꯤꯗ ꯐꯥꯔꯤꯕꯁꯦ ꯀꯦꯖꯤ 4 ꯐꯥꯕ, 5 ꯐꯥꯕ, 2 ꯐꯥꯕ, ꯉꯁꯤ ꯐꯥꯕ ꯑꯃꯨꯛ ꯍꯧꯔꯛꯑꯦꯕ꯫ ꯑꯗꯨ ꯑꯣꯏꯇꯥꯔꯒꯗꯤ ꯑꯩꯈꯣꯏꯅ ꯆꯤꯡꯒꯤ ꯖꯒꯥꯁꯤꯡꯗ ꯃꯔꯨ ꯀꯣꯛꯑꯒ ꯂꯩꯔꯤꯕ ꯄꯣꯄꯤ ꯄ꯭ꯂꯥꯟꯇꯔ ꯃꯌꯥꯝ, ꯃꯃꯥꯡꯒꯤ ꯐꯣꯔꯃꯔ CM N ꯕꯤꯔꯦꯟꯅ ꯋꯥꯔ ꯑꯣꯟ ꯗ꯭ꯔꯛ ꯇꯧꯔꯝꯕ ꯄꯣꯠ, ꯑꯗꯨꯒ ꯏꯂꯤꯒꯦꯜ ꯑꯦꯟꯀ꯭ꯔꯣꯆꯔꯁ, ꯏꯂꯤꯒꯦꯜ ꯏꯃꯤꯒ꯭ꯔꯦꯟꯠꯁꯤꯡ ꯐꯣꯔꯦꯁ ꯔꯤꯖꯥꯔꯚ ꯄ꯭ꯔꯣꯇꯦꯛꯇꯦꯗ ꯑꯦꯔꯤꯌꯥꯗ ꯂꯩꯔꯤꯕꯁꯤꯡ ꯇꯛꯊꯣꯛꯀꯅꯤ, ꯇꯛꯈꯥꯏꯒꯅꯤꯅ ꯇꯧꯔꯝꯕ, then NRCꯒꯤ ꯏꯝꯄ꯭ꯂꯤꯃꯦꯟ ꯇꯧꯕ, ꯑꯩꯈꯣꯏ ꯑꯞꯗꯦꯠ ꯇꯧꯕ ꯍꯥꯏꯖꯅꯤꯡꯉꯤꯀꯣ꯫ ꯁꯤꯒꯤ ꯇꯧꯅꯕ ꯍꯣꯠꯅꯔꯝꯕꯒꯤ ꯄꯣꯠ, ꯑꯗꯒꯤ ꯑꯩꯈꯣꯏꯅ ꯗꯤꯇꯦꯛ ꯑꯦꯟ ꯗꯤꯄꯣꯔꯠ ꯇꯧꯅꯕ ꯍꯣꯠꯅꯕ ꯄꯣꯠ ꯃꯌꯥꯝꯁꯤꯡꯁꯤꯗ ꯃꯥꯒꯤ ꯑꯦꯒꯦꯟꯁ ꯂꯩꯔꯒ ꯒꯣꯔꯃꯦꯟꯁꯦ ꯊꯨꯒꯥꯏꯈꯤꯕ ꯄꯣꯠꯇꯨꯅ ꯇꯁꯦꯡꯅ ꯍꯧꯖꯤꯛꯁꯤ ꯑꯅꯧꯕ ꯒꯣꯔꯃꯦꯟꯁꯤꯗ ꯑꯅꯧꯕ ꯄ꯭ꯔꯦꯁꯔ ꯑꯃ ꯉꯁꯤꯗꯤ ꯇꯁꯦꯡꯅ ꯃꯅꯨꯡꯗ ꯃꯗꯨꯒꯤ ꯅꯠꯇ꯭ꯔꯒꯅ ꯃꯗꯨꯒꯤ ꯉꯁꯤ ꯆꯠꯊꯔꯛꯏꯕ ꯄꯣꯠ ꯃꯌꯥꯝ, ꯗ꯭ꯔꯒꯀ ꯄꯨꯊꯣꯔꯛꯏ ꯃꯌꯥꯝꯁꯤꯡꯁꯤ ꯃꯣꯏ ꯆꯠꯄꯒꯤ ꯑꯌꯥꯕ ꯄꯤꯔꯦ ꯍꯥꯏꯕꯗ ꯃꯈꯣꯏꯅ ꯆꯠꯄꯗ ꯐ꯭ꯔꯤꯂꯤ ꯃꯨꯚꯃꯦꯟ ꯇꯧꯔꯕꯅꯤꯅ ꯆꯦꯛ ꯅꯤꯡꯊꯤ ꯅꯨꯡꯉꯥꯏꯅ ꯇꯧꯗꯗꯅ ꯏꯝꯐꯥꯜ ꯑꯦꯌꯥꯔꯄꯣꯔꯠ ꯌꯧꯁꯟꯅ ꯄꯨꯔꯛꯄ, ꯁ꯭ꯋꯥꯏ ꯌꯧꯅ ꯐꯥꯔꯛꯄꯒꯤ ꯄꯣꯠ ꯂꯥꯛꯏꯕꯁꯤ ꯁꯤꯔꯥ ꯍꯥꯏꯕꯒꯤ ꯑꯆꯧꯕ ꯋꯥꯍꯪ ꯑꯃ ꯂꯩꯌꯦꯕ꯫ ꯁꯤꯒꯤ ꯃꯌꯥꯝꯁꯦ ꯑꯩꯈꯣꯏꯅ ꯍꯥꯏꯖꯅꯤꯡꯕꯗꯤ ꯌꯥꯝꯅ ꯁ꯭ꯇ꯭ꯔꯤꯛ ꯑꯣꯏꯅ ꯑꯩꯈꯣꯏ ꯍꯧꯖꯤꯛ ꯁ꯭ꯇꯦꯠꯀꯤ ꯐꯣꯔꯁꯦꯁꯁꯤꯡ, ꯁꯦꯟꯇ꯭ꯔꯦꯜ ꯄꯦꯔꯥꯃꯤꯂꯤꯇꯔꯤ ꯐꯣꯔꯁꯦꯁꯁꯤꯡ ꯃꯊꯧ ꯇꯧꯍꯟꯗꯅ ꯁꯨꯝ ꯎꯆꯨꯛ ꯌꯨꯡꯕꯗꯧꯅ ꯂꯝꯕꯤ ꯃꯄꯥꯟꯗ ꯌꯨꯡꯕ ꯅꯠꯇ꯭ꯔꯒ ꯉꯥꯏꯍꯥꯛ ꯉꯥꯏꯍꯥꯛꯀꯤ ꯀꯣꯝꯕꯤꯡ ꯅꯠꯇ꯭ꯔꯒ ꯉꯥꯏꯍꯥꯛ ꯉꯥꯏꯍꯥꯛꯀꯤ ꯔꯦꯗ ꯆꯠꯊꯕ ꯑꯗꯨꯒꯤ ꯄꯣꯠꯇꯨꯅ ꯌꯥꯔꯣꯏ꯫ ꯆꯤꯡ ꯑꯃꯗꯤ ꯇꯝ ꯆꯞ ꯃꯥꯟꯅꯅ ꯑꯩꯈꯣꯏꯒꯤ ꯁꯨꯝꯕ ꯑꯔꯥꯟ ꯑꯍꯨꯏ ꯇꯧꯔꯤꯕ ꯀꯜꯄ꯭ꯔꯤꯠꯁ ꯃꯌꯥꯝꯁꯤꯡꯁꯦ ꯐꯥꯅꯕ ꯍꯣꯠꯅꯕ ꯆꯨꯝꯃꯤ꯫ ꯚꯦꯂꯤ ꯈꯛꯇꯪꯗ ꯐꯥꯕ ꯌꯥꯔꯣꯏ, ꯃꯍꯤꯛ ꯃꯌꯥꯝꯁꯦ ꯚꯦꯂꯤ ꯈꯛꯇꯪꯗ ꯅꯠꯇꯦ ꯂꯩꯔꯤꯁꯦ꯫ ꯃꯅꯤꯄꯨꯔꯒꯤ ꯆꯤꯡꯒꯤ ꯖꯒꯥꯗꯅ ꯍꯦꯟꯅ ꯃꯔꯥꯡ ꯀꯥꯏꯅ ꯂꯩꯔꯤ ꯍꯥꯏꯕꯁꯦ ꯑꯩꯈꯣꯏꯅ ꯃꯌꯦꯛ ꯁꯦꯡꯅ ꯎꯔꯦ꯫ ꯑꯗꯨꯅ ꯑꯩꯈꯣꯏꯒꯤ ꯑꯥꯔꯝꯁ ꯑꯦꯛꯀ ꯃꯔꯤ ꯂꯩꯅꯕ ꯃꯌꯥꯝ ꯑꯃꯁꯦ, Armed Forces Special Power Act ꯅꯠꯇ꯭ꯔꯒ Prevention of Terrorism Prevention 19 ꯑꯗꯨ ꯃꯌꯥꯝ ꯂꯩꯔꯦ, ꯄꯣꯇꯥ ꯂꯩꯔꯦ, ꯑꯗꯨ ꯂꯩꯔꯦ, ꯃꯌꯥꯝ ꯂꯩꯔꯤꯁꯤ ꯃꯊꯛꯇ ꯑꯅꯧꯕꯗ BNS, BNSSꯀꯤ ꯃꯅꯨꯡꯗ BNSꯀꯤ ꯁꯦꯛꯁꯟ 113ꯗ ꯌꯥꯎꯔꯤꯕ ꯏꯚꯟ ꯑꯩꯈꯣꯏꯒꯤ ꯂꯩꯕꯥꯛꯁꯤꯒꯤ ꯌꯨꯅꯤꯇꯤ, ꯏꯟꯇꯤꯒ꯭ꯔꯤꯇꯤ ꯅꯠꯇ꯭ꯔꯒ ꯏꯀꯅꯃꯤ ꯅꯠꯇ꯭ꯔꯒ ꯃꯁꯤꯗ ꯊ꯭ꯔꯦꯠ ꯇꯧꯔꯛꯄ ꯄꯣꯠ ꯑꯣꯏꯕ ꯇꯥꯔꯒꯗꯤ ꯃꯗꯨꯒꯤ ꯆꯞ ꯆꯥꯕ ꯄꯥꯅꯤꯁꯃꯦꯟ ꯄꯤꯕ ꯌꯥꯏ ꯌꯥꯎ ꯂꯩꯔꯕꯅꯤ꯫ ꯁꯤꯒꯨꯝꯕ ꯃꯌꯥꯝꯁꯦ ꯁꯨꯝ ꯇꯞ ꯇꯞꯅ ꯐꯖꯅ ꯄꯥꯏꯈꯠꯂꯒ ꯄꯤꯕ ꯍꯧꯔꯛ ꯇꯥꯔꯒꯗꯤ BNSꯀꯤ ꯁꯦꯛꯁꯟ 113ꯁꯤꯗ ꯐꯖꯅ ꯃꯤꯠꯌꯦꯡ ꯇꯥꯔꯒ ꯄꯨꯛꯅꯤꯡ ꯆꯪꯅ ꯂꯨꯞꯅ ꯂꯩꯕꯥꯛꯁꯤꯅ ꯊꯕꯛ ꯇꯧꯕ ꯍꯧꯔꯛꯑꯒꯗꯤ ꯍꯧꯖꯤꯛ ꯑꯩꯈꯣꯏꯅ ꯒꯣꯔꯃꯦꯟ ꯀꯦꯕꯤꯅꯦꯠ ꯀꯥꯎꯟꯁꯤꯜ ꯑꯦꯛꯁꯄꯥꯟꯁꯟ ꯇꯧꯕ ꯉꯝꯗꯦ ꯍꯥꯏꯔꯤꯕ ꯄꯣꯠꯁꯦ, ꯃꯁꯤꯒꯤ ꯄꯣꯠꯁꯦ ꯑꯩꯈꯣꯏꯅ ꯃꯁꯤ ꯇꯧꯕ ꯉꯝꯃꯛꯀꯅꯤꯁꯨ ꯈꯜꯂꯤ꯫ ꯑꯗꯨꯅ ꯑꯩꯈꯣꯏ ꯂꯥꯏꯐ ꯍꯥꯏꯁꯤꯗꯤ ꯏꯁ ꯚꯦꯔꯤ ꯁꯣꯔꯠ, ꯕꯠ ꯃꯁꯤꯗꯤ ꯋꯥꯟꯁ ꯑꯃꯨꯛꯇꯪ ꯑꯩꯈꯣꯏꯒꯤ ꯄꯣꯠꯁꯦ ꯂꯥꯟꯈꯤꯕꯗ ꯃꯁꯤ ꯃꯨꯊꯠꯄ ꯌꯥꯗꯕ ꯄꯣꯠ ꯑꯃ ꯑꯣꯏ꯫ ꯃꯔꯝꯗꯤ ꯑꯩꯈꯣꯏꯅ ꯀꯩꯅꯣꯝꯃ ꯆꯠꯈꯤꯕ ꯇꯧꯈꯤꯕꯗ ꯑꯔꯥꯟꯕ ꯄꯣꯠꯁꯤꯗꯤ ꯃꯨꯊꯠꯄ ꯌꯥꯗꯦ꯫ ꯑꯗꯨꯕꯨ ꯑꯩꯈꯣꯏꯅ ꯕꯣꯏ ꯑꯃꯗ ꯄꯦꯟꯁꯤꯜꯅ ꯏꯕ ꯄꯣꯠꯇꯗꯤ ꯔꯦꯖꯔꯅ ꯃꯨꯊꯠꯄ ꯌꯥꯏꯗꯅꯀꯣ꯫ ꯑꯗꯨꯒ ꯑꯇꯣꯞꯄ ꯀꯣꯂꯣꯝꯅ ꯏꯕꯗ ꯔꯦꯖꯔꯅ ꯃꯨꯊꯠꯄꯗ ꯊꯣꯏꯅ ꯆꯠꯇꯦꯗꯅ꯫ ꯑꯗꯨꯅ ꯃꯁꯤꯒꯤ ꯄꯣꯠꯁꯦ ꯅꯤꯡꯁꯤꯡꯉꯀꯥꯟꯗ ꯑꯩꯈꯣꯏ ꯇꯁꯦꯡꯅ ꯇꯧꯕꯤꯔꯤꯕ, ꯄꯥꯏꯈꯠꯂꯤꯕ ꯗꯦꯕꯂꯞꯃꯦꯟ ꯂꯥꯎꯊꯣꯛꯏꯕ ꯃꯌꯥꯝꯁꯤꯡꯗꯨ ꯌꯥꯝꯅ ꯐꯩ꯫ ꯑꯗꯨꯕꯨ ꯀꯅꯥꯅ ꯀꯅꯥ ꯄꯥꯏꯕꯅꯣ ꯍꯥꯏꯕꯒꯤ ꯄꯣꯠꯇꯨꯃꯗꯤ ꯑꯩꯈꯣꯏ ꯁꯤꯒꯅꯦꯇꯔꯤ ꯑꯣꯏꯕꯗꯨꯃꯗꯤ ꯗꯔꯀꯥꯔ ꯑꯣꯏꯕꯅꯤꯅ, ꯃꯗꯨ ꯑꯣꯏꯕ ꯌꯥꯅꯕꯒꯤꯗꯃꯛꯇ ꯀꯦꯕꯤꯅꯦꯠ ꯀꯣꯂꯤꯛ ꯑꯦꯛꯁꯄꯥꯟꯁꯟꯁꯤ ꯃꯤ 12 ꯂꯩꯕꯗ ꯍꯧꯖꯤꯛ ꯃꯉꯥ ꯂꯩꯔꯁꯨ ꯀꯅꯥꯅ ꯀꯩꯅꯣ ꯈꯪꯗ꯭ꯔꯤꯕꯅꯤꯅ, ꯆꯤꯐ ꯃꯤꯅꯤꯁꯇꯔ ꯂꯣꯏ ꯄꯥꯏꯔꯒ ꯃꯥꯏ ꯃꯥꯏ ꯅꯛꯅꯕ, ꯅꯤꯌꯔ ꯑꯦꯟ ꯗꯤꯌꯔ ꯋꯥꯟꯁ ꯃꯥꯒꯤ ꯅꯛꯅꯕ ꯆꯠꯃꯤꯟꯅꯩ ꯃꯌꯥꯝꯗꯨꯗ ꯅꯪꯅ ꯅꯪꯒꯤ ꯀꯦꯟꯗ꯭ꯔ ꯁꯤ ꯇꯧꯔꯣ, ꯁꯤ ꯇꯧꯔꯣꯏꯅ ꯈꯔ ꯏꯟꯊꯣꯛꯄꯒꯤ ꯄꯣꯠꯇꯤ ꯑꯣꯏꯒꯅꯦꯅ ꯈꯜꯂꯤ꯫ ꯕꯠ ꯃꯗꯨꯒꯤ ꯔꯦꯁꯄꯣꯟꯁꯤꯕꯤꯂꯤꯇꯤ ꯈꯨꯗꯤꯡꯃꯛꯇꯤ ꯆꯤꯐ ꯃꯤꯅꯤꯁꯇꯔ ꯐꯤꯛꯁ ꯇꯧꯒꯅꯤ꯫ ꯑꯗꯨꯕꯨ ꯃꯁꯤꯗ ꯏꯟꯗꯤꯌꯥꯟ ꯀꯣꯟꯁꯇꯤꯇ꯭ꯌꯨꯁꯟꯒꯤ ꯑꯥꯔꯇꯤꯀꯜ 164ꯅ ꯄꯤꯔꯤꯕ ꯑꯦꯄ꯭ꯂꯥꯏ ꯇꯧꯒꯗꯕ ꯄꯣꯠ ꯃꯌꯥꯝ ꯇꯧꯗꯅ ꯂꯩꯕꯁꯦ, ꯃꯁꯤꯗꯤ ꯀꯣꯟꯁꯇꯤꯇ꯭ꯌꯨꯁꯟꯒꯤ ꯋꯥꯍꯟꯊꯣꯛ ꯂꯩꯍꯟꯗꯕ ꯈꯣꯡꯒꯥꯎꯅꯕꯒꯤ ꯄꯣꯠ ꯑꯃꯗ ꯍꯥꯏꯕꯗꯁꯨ ꯃꯁꯤ ꯊꯣꯏꯅ ꯂꯥꯜꯂꯣꯏꯅ ꯈꯜꯂꯤ꯫ ꯃꯔꯝꯗꯤ ꯃꯁꯤ ꯑꯩꯅ ꯍꯥꯏꯖꯔꯤꯕꯁꯤ ꯑꯩꯅ ꯍꯥꯏꯕ ꯅꯠꯇꯦ, ꯃꯗꯨꯒꯤ ꯂꯩꯔꯤꯕ ꯀꯣꯟꯁꯇꯤꯇ꯭ꯌꯨꯁꯟꯒꯤ ꯄ꯭ꯔꯣꯕꯤꯖꯟ ꯃꯅꯨꯡꯗ ꯌꯥꯎꯔꯤꯕ ꯃꯌꯥꯝꯗꯨꯒꯤ ꯃꯇꯨꯡ ꯏꯟꯅ ꯀꯣꯟꯁꯇꯤꯇ꯭ꯌꯨꯁꯟꯒꯤ Article 19 clause 1 sub clause Aꯒꯤ right to freedom of speech and expressionꯗꯣ ꯑꯩꯈꯣꯏꯅ ꯑꯦꯛꯁꯔꯁꯥꯏꯁ ꯇꯧꯕꯗ ꯂꯥꯟꯅ ꯇꯧꯒꯦ ꯍꯥꯏꯕ ꯅꯠꯇꯦ, ꯑꯗꯨꯕꯨ ꯁꯤꯐꯥꯎ ꯑꯩꯒꯤ ꯋꯥꯈꯜꯂꯣꯟꯗ ꯂꯩ ꯍꯥꯏꯕꯒꯤ ꯑꯣꯄꯤꯅꯤꯌꯟ ꯑꯣꯕꯖꯥꯔꯕꯦꯁꯟꯗꯨꯃ ꯄꯤꯕꯅꯤ꯫ ꯑꯗꯨꯅ ꯃꯁꯤꯒꯤ ꯃꯌꯥꯝꯁꯤꯡꯁꯤꯗ ꯑꯩꯈꯣꯏ ꯁꯦ ꯈꯨꯗꯝꯅ ꯍꯥꯏꯕꯗ ꯑꯩꯈꯣꯏ ꯍꯧꯖꯤꯛ ꯑꯦꯛꯖꯥꯝꯄꯜ ꯑꯩꯁꯤ ꯀꯤꯔꯟꯁꯤ ꯊꯕꯛ ꯍꯥꯞꯄꯦ ꯁꯤꯒꯤ ꯗꯤꯄꯥꯔꯠꯃꯦꯟꯗ ꯍꯥꯏꯔꯦꯅ ꯈꯜꯂꯣ, ꯕꯥꯔꯕꯦꯂꯤ ꯍꯥꯏꯕ ꯌꯥꯕ ꯅꯠꯇꯦ꯫ ꯀꯅꯥꯒꯨꯝꯕ ꯑꯃꯅ in the name of the governor ꯃꯥꯒꯤ ꯄꯣꯠꯁꯤ ꯁꯨꯃꯥꯏꯅ ꯇꯧꯔꯦ, ꯁꯤꯒꯤ ꯑꯣꯔꯗꯔꯁꯤꯒꯤ ꯃꯇꯨꯡ ꯏꯟꯅ ꯁꯤꯒꯤ ꯅꯠꯇ꯭ꯔꯒ ꯀꯦꯕꯤꯅꯦꯠꯀꯤ ꯃꯤꯐꯝ ꯑꯃ ꯐꯝꯃꯀꯥꯟꯗ ꯁꯤ ꯇꯧꯔꯒ ꯁꯤ ꯍꯥꯞꯄꯦ ꯍꯥꯏꯕ ꯄꯣꯠꯀꯤ ꯑꯏꯕ ꯆꯦꯔꯣꯜꯗꯨꯃ ꯁꯤꯒꯅꯦꯆꯔꯗꯨꯃ ꯌꯥꯎꯔꯒ ꯄꯥꯏꯗꯕ ꯇꯥꯔꯒꯗꯤ ꯃꯗꯨꯗ ꯑꯩꯅ ꯍꯌꯦꯡ ꯋꯥꯌꯦꯜ ꯀꯩꯅꯣꯗ ꯊꯣꯡ ꯊꯤꯜꯂꯨꯕ ꯇꯥꯔꯒꯁꯨ ꯑꯗꯨꯒꯤ ꯄꯣꯠꯇꯨ ꯌꯥꯗꯕ ꯂꯥꯛꯀꯅꯤ꯫ ꯑꯗꯨꯅ ꯆꯞ ꯆꯥꯕ ꯑꯣꯊꯦꯟꯇꯤꯀꯦꯠ ꯑꯣꯏꯕ ꯄꯣꯠ ꯃꯌꯥꯝ ꯑꯃ ꯑꯦꯅꯤ ꯊꯕꯛ ꯊꯧꯔꯝꯁꯤꯡ ꯄꯥꯏꯈꯠꯄꯗ ꯃꯥꯒꯤ ꯃꯔꯤ ꯂꯩꯅꯕ ꯄꯣꯠ ꯃꯌꯥꯝ, ꯃꯗꯨꯒꯤ ꯗꯔꯀꯥꯔ ꯂꯩꯕ ꯃꯌꯥꯝꯁꯤꯡꯗꯨꯁꯨ ꯃꯥꯒꯤ ꯗꯤꯕꯤꯖꯟ ꯑꯣꯐ ꯄꯥꯋꯔꯁ ꯈꯥꯏꯗꯣꯛꯑ ꯄꯤꯔꯝꯃꯤꯕ ꯑꯦꯛꯖꯤꯀ꯭ꯌꯨꯇꯤꯚ, ꯂꯦꯖꯤꯁꯂꯦꯆꯔ, ꯖꯨꯗꯤꯁꯤꯌꯔꯤ ꯄꯤꯔꯤꯕ ꯃꯇꯨꯡꯗ ꯂꯦꯖꯤꯁꯂꯦꯆꯔꯁꯤꯡꯒꯤ ꯔꯣꯜꯁꯤꯗꯤ ꯈ꯭ꯋꯥꯏꯗꯒꯤ ꯄꯤꯔꯤꯕ ꯑꯍꯨꯝꯗꯨꯒꯤ ꯃꯊꯛꯇ ꯅꯦꯠꯂꯒ ꯂꯩꯕ ꯂꯣ ꯃꯦꯀꯔꯁꯤꯡꯅꯤ ꯍꯥꯏꯕꯁꯦ ꯀꯥꯎꯕꯤꯒꯅꯨ꯫ ꯑꯗꯨꯒ ꯂꯣ ꯁꯦꯝꯕ ꯉꯝꯗꯅ ꯁꯤꯒꯅꯦꯆꯔꯐꯥꯎ ꯃꯥꯒꯤ ꯁꯤꯒꯅꯦꯇꯔꯤ ꯑꯣꯏꯕ ꯉꯝꯗꯅ ꯂꯩꯕ ꯇꯥꯔꯒꯗꯤ ꯃꯗꯨ ꯂꯣ ꯃꯦꯀꯔ ꯑꯃ ꯑꯣꯏꯕꯒꯤ, ꯂꯦꯖꯤꯁꯂꯦꯆꯔ ꯑꯃꯒꯤ ꯆꯞ ꯆꯥꯕ ꯋꯥꯍꯟꯊꯣꯛꯁꯨ ꯐꯪꯉꯣꯏ꯫ ꯋꯥꯍꯟꯊꯣꯛ ꯂꯩꯕ, ꯌꯥꯝꯅ ꯃꯄꯥꯡꯒꯜ ꯀꯟꯕ, ꯊꯧꯅꯥ ꯂꯩꯕ, ꯂꯩꯕꯥꯛ ꯁꯥꯁꯟ ꯅꯤꯡꯊꯤꯅ ꯇꯧꯕ ꯉꯝꯕ, ꯃꯤꯌꯥꯝꯒꯤꯗꯃꯛꯇ ꯊꯕꯛ ꯇꯧꯕ ꯉꯝꯕ ꯑꯗꯨꯝꯕ ꯒꯕꯔꯅꯦꯟꯁ ꯑꯃꯗꯤ ꯑꯣꯏꯍꯟꯅꯤꯡꯉꯤ꯫ ꯑꯗꯣ ꯍꯧꯖꯤꯛꯐꯥꯎꯒꯤ ꯑꯣꯏꯅꯗꯤ ꯃꯁꯤ ꯌꯥꯝꯅ ꯁꯣꯟꯕ, ꯑꯗꯨꯒ ꯊꯕꯛ ꯇꯧꯕ ꯉꯝꯗꯕ, ꯄꯨꯛꯆꯦꯜ ꯈꯣꯏꯖꯦꯜ ꯇꯤꯟꯅꯗꯕꯗꯒꯤ ꯐꯝꯁꯤ ꯌꯦꯟꯊꯣꯛꯎꯔꯒ ꯍꯌꯦꯡ ꯒꯣꯔꯃꯦꯟꯁꯦ ꯀꯥꯏꯈꯤꯒꯗ꯭ꯔꯥ ꯍꯥꯏꯅ ꯀꯤꯕꯗꯒꯤ ꯌꯦꯟꯕ ꯉꯝꯗꯅ, ꯑꯦꯛꯁꯄꯥꯟꯁꯟ ꯇꯧꯕ ꯉꯝꯗꯅ ꯂꯩꯔꯤꯕ꯭ꯔꯥ ꯍꯥꯏꯅ ꯉꯁꯤ ꯂꯩꯔꯛ ꯈꯣꯟꯁꯥꯡꯗ, ꯍꯣꯇꯦꯜ ꯅꯨꯡꯇꯦꯜꯗ ꯃꯌꯥꯝꯅ ꯂꯩꯄꯨꯡꯗ ꯋꯥ ꯉꯥꯡꯅꯕꯗ ꯌꯥꯎꯔꯛꯏꯕ ꯄꯣꯠꯁꯦ, ꯃꯁꯤꯁꯨ ꯄ꯭ꯔꯖꯥ ꯃꯤꯌꯥꯝꯒꯤ ꯚꯣꯏꯁꯁꯦ, ꯚꯣꯏꯁ ꯑꯣꯐ the ꯒꯣꯗꯅꯤ, ꯊꯣꯏꯅ ꯂꯥꯜꯂꯣꯏ꯫ ꯑꯗꯨꯅ ꯁꯤꯒꯤ ꯄꯣꯠ ꯃꯌꯥꯝꯁꯨ ꯅꯤꯡꯁꯤꯡꯅ ꯊꯥꯖꯅ ꯆꯠꯃꯤꯟꯅꯕ ꯆꯨꯝꯒꯅꯦꯅ ꯑꯩ ꯁꯨꯃꯥꯏꯅ ꯊꯝꯖꯒꯦ꯫ Okay, thank you very much.